ꯄꯥꯎꯆꯦꯗ ꯌꯨꯝꯐꯝ ꯑꯣꯏꯕ ꯑꯦꯗꯤꯇꯣꯔꯤꯌꯦꯜ ꯀꯂꯝꯒꯤ ꯃꯔꯨꯑꯣꯏꯕ ꯄꯥꯎ ꯈꯔ ꯂꯧꯈꯠꯆꯔꯤ꯫ ꯂꯥꯟꯒꯤ ꯋꯥꯔꯣꯏꯁꯤꯟ ꯂꯩꯇ꯭ꯔꯤꯕ ꯃꯈꯩ ꯂꯣꯏꯈꯝ ꯅꯥꯏꯗꯕ ꯋꯥꯊꯣꯛ ꯂꯩꯈꯤꯒꯅꯤ꯫ ꯂꯥꯟꯒꯤ ꯋꯥꯔꯣꯏꯁꯤꯟ ꯂꯩꯇ꯭ꯔꯤꯕ ꯃꯈꯩ ꯋꯥꯊꯣꯛ ꯑꯃꯒꯤ ꯃꯇꯨꯡ ꯋꯥꯊꯣꯛꯁꯤꯡ ꯃꯊꯪ ꯃꯊꯪ ꯊꯣꯔꯛꯇꯨꯅ ꯂꯩꯈꯤꯒꯅꯤ꯫ ꯁ꯭ꯇꯦꯠ ꯑꯁꯤꯒꯤ ꯑꯆꯧꯕ ꯋꯥꯊꯣꯛꯁꯤꯡꯒꯤ ꯃꯅꯨꯡꯗ ꯑꯃ ꯑꯣꯏꯔꯤꯕ ꯏꯜꯂꯤꯒꯦꯜ ꯃꯥꯏꯒ꯭ꯔꯦꯟꯠ ꯆꯤꯟ ꯀꯨꯀꯤ ꯅꯥꯔꯀꯣ ꯇꯦꯔꯣꯔꯤꯁꯠꯁꯤꯡꯅ ꯃꯅꯤꯄꯨꯔꯒꯤ ꯑꯄꯨꯟꯕꯒꯤ ꯁꯛꯇꯝꯗ ꯃꯆꯦꯠ ꯇꯥꯅ ꯊꯨꯒꯥꯏꯔꯒ ꯃꯈꯣꯏꯒꯤ ꯇꯣꯈꯥꯏꯕ ꯂꯩꯕꯥꯛ ꯁꯦꯝꯅꯕ ꯂꯥꯟꯗꯥꯔꯛꯂꯤꯕ ꯑꯁꯤꯗ ꯀꯔꯤꯒꯤꯗꯃꯛ ꯃꯩꯇꯩꯁꯤꯡꯒꯤ ꯃꯊꯛꯇ ꯑꯇꯝꯅꯅ ꯃꯤꯍꯥꯠ ꯃꯤꯄꯨꯟ ꯆꯠꯊꯔꯤꯕꯅꯣ? ꯃꯅꯤꯄꯨꯔ ꯑꯄꯤꯛꯄ ꯐꯨꯔꯨꯞ ꯑꯃ ꯑꯣꯏꯖꯔꯕꯁꯨ ꯇꯣꯉꯥꯟ ꯇꯣꯉꯥꯟꯕ ꯃꯤꯑꯣꯏ ꯀꯥꯡꯂꯨꯞ ꯁꯨꯅ ꯈꯨꯟꯗꯥꯕ ꯃꯐꯝꯅꯤ꯫ ꯇꯧꯕꯇꯕꯨ ꯐꯨꯔꯨꯞ ꯑꯁꯤꯗ ꯄꯨꯟꯅ ꯈꯨꯟꯗꯥꯃꯤꯟꯅꯔꯤꯕ ꯃꯤꯑꯣꯏꯁꯤꯡꯒꯤ ꯃꯔꯛꯇ ꯃꯩꯇꯩꯁꯤꯡꯅ ꯃꯁꯤꯡ ꯌꯥꯝꯕ ꯑꯣꯏꯗꯨꯅ ꯀꯥꯡꯂꯨꯞꯁꯤꯡꯒꯤ ꯕꯤꯒ ꯕ꯭ꯔꯗꯔꯒꯤ ꯁꯛꯂꯣꯟ ꯂꯧꯗꯨꯅ ꯄꯨꯟꯅ ꯅꯨꯡꯁꯤ ꯆꯥꯟꯅꯅ ꯂꯩꯃꯤꯟꯅꯔꯤꯕꯅꯤ꯫ ꯃꯩꯇꯩꯁꯤꯡꯅ ꯀꯥꯡꯂꯨꯞ ꯃꯆꯥ ꯃꯆꯥꯁꯤꯡꯒꯤ ꯃꯃꯥ ꯃꯄꯥ ꯁꯛꯂꯣꯟ ꯂꯧꯗꯨꯅ ꯆꯍꯤ ꯂꯤꯁꯥꯡ ꯁꯤꯠꯅ ꯑꯄꯨꯟꯕꯒꯤ ꯁꯛꯇꯝ ꯉꯥꯛꯇꯨꯅ ꯂꯩꯔꯛꯈꯤꯕ ꯑꯣꯏꯕꯅ ꯏꯜꯂꯤꯒꯦꯜ ꯃꯥꯏꯒ꯭ꯔꯦꯟꯠ ꯆꯤꯟ ꯀꯨꯀꯤ ꯖꯣ ꯅꯥꯔꯀꯣ ꯇꯦꯔꯣꯔꯤꯁꯠꯁꯤꯡꯅ ꯃꯈꯣꯏꯒꯤ ꯋꯥꯈꯜꯗ ꯃꯩꯇꯩꯁꯤꯡꯒꯤ ꯃꯊꯛꯇ ꯂꯥꯟꯗꯥꯗꯨꯅ ꯃꯩꯇꯩꯒꯤ ꯀꯥꯡꯈꯨꯜ ꯃꯨꯊꯠꯂꯕꯗꯤ ꯃꯈꯣꯏꯒꯤ ꯃꯥꯌꯣꯛꯇ ꯑꯌꯦꯠ ꯑꯄꯟ ꯄꯤꯕ ꯉꯝꯕ ꯀꯥꯡꯂꯨꯞ ꯑꯃꯠꯇ ꯂꯩꯇꯦ ꯍꯥꯏꯕꯒꯤ ꯋꯥꯈꯜꯗ ꯑꯇꯝꯅꯅ ꯃꯩꯇꯩꯁꯤꯡꯗ ꯃꯈꯣꯏꯒꯤ ꯇꯥꯔꯒꯦꯠ ꯑꯣꯏꯔꯛꯈꯤꯕꯅꯤ ꯂꯧꯏ꯫ ꯀꯨꯀꯤꯁꯤꯡꯒꯤ ꯋꯥꯈꯜꯗ ꯀꯨꯀꯤ ꯀꯝꯃꯨꯅꯤꯇꯤꯁꯤꯡꯅ ꯃꯥꯂꯦꯝꯒꯤ ꯂꯩꯕꯥꯛꯁꯤꯡꯗ ꯆꯣꯏꯅ ꯈꯨꯟꯗꯥꯗꯨꯅ ꯂꯩꯔꯤ, ꯂꯣꯏꯅꯅ ꯃꯅꯤꯄꯨꯔ ꯃꯈꯣꯏꯒꯤ ꯍꯧꯔꯛꯐꯝ ꯁꯥꯠꯐꯝ ꯅꯠꯇ꯭ꯔꯕꯁꯨ ꯅꯝꯗꯨꯅ ꯃꯈꯣꯏꯒꯤ ꯌꯨꯝꯐꯝ ꯊꯣꯟꯗꯨꯅ ꯀꯨꯀꯤꯁꯤꯡꯒꯤ ꯑꯣꯏꯕ ꯂꯩꯕꯥꯛ ꯑꯃ ꯁꯦꯝꯗ꯭ꯔꯤꯕ ꯐꯥꯎꯕ ꯂꯥꯟꯗꯥꯈꯤꯒꯅꯤ ꯍꯥꯏꯕꯁꯤꯅꯤ꯫ ꯃꯇꯥꯡ ꯑꯁꯤꯗ ꯂꯩꯔꯛꯂꯤꯕ ꯋꯥꯐꯝꯗꯤ ꯃꯩꯇꯩ ꯀꯝꯃꯨꯅꯤꯇꯤꯁꯤꯡꯅ ꯃꯥꯂꯦꯝꯒꯤ ꯇꯣꯉꯥꯟ ꯇꯣꯉꯥꯟꯕ ꯂꯩꯕꯥꯛꯁꯤꯡꯗ ꯂꯩꯇ꯭ꯔꯕ꯭ꯔꯥ ꯑꯃꯗꯤ ꯍꯧꯔꯛꯐꯝ ꯈꯪꯗꯕ ꯃꯤꯇꯣꯞ ꯀꯨꯀꯤꯁꯤꯡꯅ ꯃꯅꯤꯄꯨꯔ ꯈꯛꯇ ꯅꯠꯇꯅ ꯃꯥꯂꯦꯝꯒꯤ ꯂꯩꯕꯥꯛ ꯑꯃꯠꯇꯗ ꯃꯈꯣꯏꯒꯤ ꯇꯣꯉꯥꯟꯕ ꯂꯩꯕꯥꯛ ꯁꯦꯝꯕ ꯀꯩꯗꯧꯉꯩꯗ ꯉꯝꯂꯣꯏ꯫ ꯃꯔꯝꯗꯤ ꯀꯨꯀꯤ ꯍꯥꯏꯔꯤꯕ ꯀꯥꯡꯂꯨꯞ ꯑꯁꯤꯒꯤ ꯆꯞ ꯆꯥꯕ ꯍꯧꯔꯛꯐꯝ ꯈꯪꯗꯕꯒꯤ ꯃꯊꯛꯇ ꯃꯈꯣꯏꯒꯤ ꯑꯣꯏꯕ ꯇꯣꯉꯥꯟꯕ ꯂꯩꯕꯥꯛ ꯑꯃꯠꯇ ꯂꯩꯇꯦ꯫ ꯃꯁꯤꯃꯛꯅ ꯃꯈꯣꯏꯒꯤ ꯄꯥꯟꯗꯝ ꯀꯩꯗꯧꯉꯩꯗꯁꯨ ꯐꯪꯕ ꯉꯝꯂꯣꯏ ꯍꯥꯏꯕꯁꯤ ꯀꯛꯄ ꯌꯥꯗ꯭ꯔꯕ ꯋꯥꯐꯝꯅꯤ꯫ ꯃꯄꯥꯟ ꯂꯩꯕꯥꯛ ꯈꯔꯗꯒꯤ ꯇꯣꯉꯥꯟ ꯇꯣꯉꯥꯟꯕ ꯃꯤꯑꯣꯏ ꯀꯥꯡꯂꯨꯞ ꯈꯔꯒꯤ ꯃꯇꯦꯡ ꯐꯪꯏ ꯍꯥꯏꯅ ꯃꯈꯣꯏꯅ ꯃꯈꯧ ꯄꯣꯡꯂꯤꯕ ꯑꯁꯤꯗꯤ ꯀꯨꯀꯤꯁꯤꯡꯒꯤ ꯃꯁꯥꯒꯤ ꯃꯄꯥ ꯃꯄꯨꯒꯤ ꯑꯣꯏꯕ ꯂꯥꯏꯅꯤꯡꯂꯣꯟ ꯂꯩꯇꯕꯗꯒꯤ ꯑꯇꯣꯞꯄ ꯈ꯭ꯔꯤꯁꯇꯤꯌꯥꯟ ꯂꯥꯏꯅꯤꯡ ꯂꯧꯔꯨꯕꯗꯒꯤ ꯂꯥꯏꯅꯤꯡꯂꯣꯟ ꯃꯥꯟꯅꯕꯁꯤꯡꯒꯤ ꯃꯔꯛꯇꯒꯤ ꯑꯆꯨꯝ ꯑꯔꯥꯟ ꯈꯪꯗꯅ ꯈꯥꯡꯇꯞꯀꯤ ꯑꯣꯏꯕ ꯃꯇꯦꯡ ꯇꯧꯕꯅꯤ꯫ ꯃꯇꯦꯡ ꯇꯧꯔꯤꯕ ꯑꯁꯤ ꯑꯆꯨꯝꯕ ꯈꯪꯂꯛꯄ ꯃꯇꯝꯗ ꯍꯟꯗꯣꯛꯈꯤꯒꯅꯤ꯫ ꯀꯨꯀꯤ ꯇꯦꯔꯣꯔꯤꯁꯠꯁꯤꯡꯅ ꯑꯔꯥꯟꯕ ꯄꯨꯋꯥꯔꯤ, ꯅꯥꯠ ꯑꯃꯗꯤ ꯂꯝꯃꯤꯠꯂꯣꯟ ꯁꯦꯝꯖꯤꯟꯗꯨꯅ ꯑꯇꯣꯞꯄ ꯂꯩꯕꯥꯛꯀꯤ ꯃꯤꯌꯥꯝꯕꯨ ꯂꯥꯟꯅ ꯂꯝꯖꯤꯡꯅꯕ ꯍꯣꯠꯅꯕꯗꯒꯤ ꯂꯝꯒꯤ ꯃꯄꯨ ꯑꯣꯏꯔꯛꯅꯕ ꯂꯥꯜ ꯍꯧꯕꯒꯤ ꯊꯕꯛꯁꯤꯡ ꯆꯠꯊꯩ ꯍꯥꯏꯕꯁꯤ ꯃꯥꯂꯦꯝꯒꯤ ꯃꯤꯌꯥꯝ ꯄꯨꯝꯕꯅ ꯈꯪꯅꯔꯦ꯫ ꯃꯁꯤꯅ ꯃꯔꯝ ꯑꯣꯏꯔꯒ ꯃꯥꯂꯦꯝꯒꯤ ꯃꯤꯌꯥꯝ ꯑꯃꯗꯤ ꯀꯨꯀꯤ ꯀꯥꯡꯂꯨꯞꯀꯤ ꯀꯝꯃꯨꯅꯤꯇꯤꯁꯤꯡꯒꯤ ꯃꯔꯛꯇꯒꯤ ꯐꯥꯎꯕ ꯃꯈꯣꯏꯗ ꯊꯥꯖꯗꯕ ꯂꯩꯔꯛꯄꯗꯒꯤ ꯃꯃꯤ ꯆꯥꯎꯅ ꯇꯥꯕ ꯍꯧꯔꯦ꯫ ꯀꯨꯀꯤ ꯀꯝꯃꯨꯅꯤꯇꯤ ꯍꯥꯏꯕ ꯀꯥꯡꯂꯨꯞ ꯃꯆꯥ ꯑꯁꯤꯅ ꯐꯥꯎꯕ ꯀꯨꯀꯤ ꯅꯠꯇꯦ, ꯂꯥꯜ ꯑꯁꯤꯗ ꯑꯩꯈꯣꯏ ꯌꯥꯎꯗꯦ ꯍꯥꯏꯕꯒꯤ ꯈꯣꯜꯂꯥꯎ ꯂꯥꯎꯔꯛꯂꯤꯕ ꯑꯁꯤꯅꯤ꯫ ꯃꯇꯥꯡ ꯑꯁꯤꯗ ꯅꯤꯡꯁꯤꯡꯅꯤꯡꯉꯥꯏ ꯑꯣꯏꯔꯤꯕꯗꯤ ꯑꯆꯨꯝꯕꯗꯤ ꯃꯇꯝ ꯄꯨꯝꯕꯒꯤ ꯆꯨꯝꯗꯨꯅꯇ ꯂꯩꯒꯅꯤ, ꯑꯗꯨꯒ ꯑꯔꯥꯟꯕꯅ ꯑꯆꯨꯝꯕ ꯁꯥꯕꯗꯤ ꯃꯇꯝ ꯀꯨꯏꯅ ꯆꯠꯇꯦ꯫ ꯑꯆꯨꯝꯕ ꯑꯗꯨ ꯈꯪꯂꯛꯄ ꯃꯇꯝꯗ ꯑꯔꯥꯟꯕꯅ ꯑꯆꯨꯝꯕ ꯁꯥꯕꯁꯤꯡꯒꯤ ꯃꯥꯌꯣꯛꯇ ꯃꯤꯌꯥꯝꯅ ꯑꯣꯟꯁꯤꯜꯂꯛꯇꯨꯅ ꯃꯈꯣꯏꯒꯤ ꯃꯊꯛꯇ ꯆꯩꯔꯥꯛ ꯄꯤꯔꯛꯏ ꯍꯥꯏꯕꯁꯤꯅꯤ꯫ ꯃꯅꯤꯄꯨꯔꯗ ꯃꯤꯔꯝꯗꯒꯤ ꯆꯪꯂꯛꯄ ꯆꯤꯟ ꯀꯨꯀꯤ ꯅꯥꯔꯀꯣ ꯇꯦꯔꯣꯔꯤꯁꯠꯁꯤꯡꯅ ꯃꯃꯥꯡ ꯆꯍꯤ 2023ꯒꯤ ꯃꯦ 3ꯗ ꯈꯪꯍꯧꯗꯅ ꯌꯦꯜꯍꯧꯃꯤ ꯃꯩꯇꯩꯁꯤꯡꯒꯤ ꯃꯊꯛꯇ ꯂꯥꯟꯗꯥꯔꯛꯇꯨꯅ ꯑꯄꯨꯟꯕꯒꯤ ꯁꯛꯇꯝꯗ ꯁꯤꯡꯅꯔꯛꯇꯨꯅ ꯃꯅꯤꯄꯨꯔꯒꯤ ꯑꯄꯨꯟꯕꯒꯤ ꯁꯛꯇꯝ ꯊꯨꯒꯥꯏꯔꯒ ꯃꯈꯣꯏꯒꯤ ꯇꯣꯉꯥꯟꯕ ꯇꯣꯈꯥꯏꯕ ꯇꯦꯔꯣꯔꯤꯁꯠꯁꯤꯡꯒꯤ ꯑꯣꯏꯕ ꯂꯩꯕꯥꯛ ꯑꯃ ꯁꯦꯝꯒꯅꯤ ꯍꯥꯏꯔꯤꯕ ꯑꯁꯤꯃꯛ ꯑꯔꯥꯟꯕ ꯈꯣꯡꯊꯥꯡ ꯑꯣꯏꯕꯅ ꯀꯩꯗꯧꯉꯩꯗ ꯃꯥꯏ ꯄꯥꯛꯄ ꯉꯝꯂꯣꯏ꯫ ꯃꯁꯤꯗ ꯂꯨꯔꯤꯕꯗꯤ ꯂꯥꯜ ꯑꯁꯤ ꯄ꯭ꯔꯣꯛꯁꯤ ꯋꯥꯔꯅꯤ ꯍꯥꯏꯔꯤꯕ ꯑꯁꯤꯅ ꯑꯆꯨꯝꯕ ꯑꯣꯏꯔꯕꯗꯤ ꯋꯥꯊꯣꯛ ꯑꯁꯤ ꯋꯥꯔꯣꯏꯁꯤꯟ ꯇꯔꯥꯏ ꯇꯔꯥꯏꯅ ꯄꯨꯔꯛꯄ ꯉꯝꯂꯣꯏ꯫ ꯃꯔꯝ ꯑꯁꯤꯃꯛꯅ ꯋꯥꯊꯣꯛ ꯑꯁꯤ ꯊꯥ 16 ꯃꯄꯨꯡ ꯐꯥꯖꯤꯜꯂꯛꯂꯕ ꯐꯥꯎꯕ ꯋꯥꯔꯣꯏꯁꯤꯟ ꯄꯨꯔꯛꯄ ꯉꯝꯗꯅ ꯂꯩꯔꯛꯈꯤꯕꯅꯤ ꯍꯥꯏꯕꯗ ꯍꯥꯏꯃꯟꯕ ꯊꯣꯛꯂꯔꯣꯏ꯫ ꯃꯅꯤꯄꯨꯔꯒꯤ ꯑꯄꯨꯟꯕꯒꯤ ꯁꯛꯇꯝ ꯊꯨꯒꯥꯏꯅꯕ ꯍꯣꯠꯅꯔꯤꯕ ꯇꯦꯔꯣꯔꯤꯁꯠꯁꯤꯡ ꯂꯥꯛꯁꯤꯟꯕ ꯉꯝꯕꯒꯤ ꯃꯄꯥꯡꯒꯜ ꯂꯩꯕꯥꯛ ꯑꯃꯗꯤ ꯌꯦꯜꯍꯧꯃꯤꯁꯤꯡꯒꯤ ꯃꯐꯝꯗ ꯂꯩꯔꯕꯁꯨ ꯂꯥꯛꯁꯤꯟꯕ ꯉꯝꯗꯅ ꯂꯩꯔꯤꯕꯒꯤ ꯃꯔꯝꯗꯤ ꯋꯥꯊꯣꯛ ꯑꯁꯤ ꯄꯣꯂꯤꯇꯤꯀꯦꯜ ꯀꯟꯁꯄꯤꯔꯦꯟꯁꯤ ꯑꯣꯏꯕꯗꯒꯤ ꯏꯟꯗꯤꯌꯥꯒꯤ ꯁꯦꯀ꯭ꯌꯨꯔꯤꯇꯤ ꯐꯣꯔꯁꯁꯤꯡꯅ ꯃꯈꯣꯏꯕꯨ ꯉꯥꯛ ꯁꯦꯟꯗꯨꯅ ꯊꯝꯕꯗꯒꯤꯅꯤ꯫ ꯂꯩꯕꯥꯛ ꯊꯨꯒꯥꯏꯅꯕ ꯂꯥꯟꯗꯥꯔꯛꯇꯨꯅ ꯃꯤꯑꯣꯏ ꯀꯌꯥꯒꯤ ꯄꯨꯟꯁꯤ ꯈꯥꯡꯉꯨꯊꯛꯇ ꯄꯤꯈꯝꯅꯍꯟꯕ, ꯂꯟ-ꯊꯨꯝ ꯀꯌꯥ ꯃꯥꯡꯍꯟ ꯇꯥꯛꯍꯟꯕꯒꯤ ꯋꯥꯔ ꯀ꯭ꯔꯥꯏꯝ ꯆꯠꯊꯔꯤꯕ ꯑꯁꯤꯗ ꯀꯔꯤꯒꯤꯗꯃꯛꯇ ꯃꯈꯣꯏꯕꯨ ꯉꯥꯛ ꯁꯦꯟꯗꯨꯅ ꯊꯝꯂꯤꯕꯅꯣ ꯍꯥꯏꯕꯁꯤꯅꯤ꯫ ꯃꯈꯥ ꯇꯥꯔꯛꯄ ꯑꯦꯗꯤꯇꯣꯔꯤꯌꯦꯜ ꯀꯂꯝꯒꯤ ꯃꯆꯪ ꯑꯣꯏꯕ ꯄꯥꯎꯗ, ꯀꯨꯀꯤ-ꯖꯣꯁꯤꯡꯒꯤ ꯅꯤꯡꯉꯥꯏꯗ ꯑꯩꯈꯣꯏꯅ ꯀꯌꯥꯝ ꯀꯨꯏꯅ ꯈꯥꯡꯈꯤꯅꯤ? ꯃꯤꯑꯣꯏꯕꯒꯤ ꯈꯥꯡꯕ ꯉꯝꯕꯒꯤ ꯄꯟꯈꯩ ꯑꯃ ꯂꯩ꯫ ꯄꯟꯈꯩ ꯑꯗꯨꯒꯤ ꯋꯥꯡꯃ ꯂꯥꯟꯈ꯭ꯔꯕꯗꯤ ꯃꯤꯑꯣꯏꯕꯅ ꯁꯥ ꯑꯣꯜꯂꯛꯄꯗ ꯀꯅꯥꯅꯁꯨ ꯊꯤꯡꯕ ꯉꯝꯂꯣꯏ꯫ ꯃꯤꯑꯣꯏꯕ ꯍꯥꯏꯕꯁꯤ ꯈ꯭ꯋꯥꯏꯗꯒꯤ ꯋꯥꯈꯜ ꯂꯩꯇꯥꯕ, ꯄꯨꯛꯅꯤꯡ ꯋꯥꯈꯜ ꯁꯤꯖꯤꯟꯅꯕ ꯍꯩꯕ ꯊꯋꯥꯏꯁꯤꯡꯒꯤ ꯃꯅꯨꯡꯗ ꯂꯨꯆꯤꯡꯕ ꯑꯃꯅꯤ ꯍꯥꯏꯅ ꯁꯤꯡꯊꯥꯅꯔꯝꯂꯕꯁꯨ, ꯁꯥ ꯑꯣꯜꯂꯛꯄ ꯃꯤꯀꯨꯞꯇ ꯃꯃꯥ ꯃꯄꯥ, ꯃꯆꯤꯟ ꯃꯅꯥꯎ ꯑꯃꯗꯤ ꯈꯨꯟꯅꯥꯏꯕꯨ ꯃꯁꯛ ꯈꯪꯂꯛꯇꯦ ꯍꯥꯏꯕꯁꯤ ꯄꯨꯋꯥꯔꯤꯅ ꯑꯗꯨꯃꯛ ꯇꯥꯛꯆꯔꯕꯅꯤ꯫ ꯅꯨꯃꯤꯠ ꯇꯥꯕ ꯂꯩꯇꯦ ꯍꯥꯏꯅ ꯃꯥꯂꯦꯝꯒꯤ ꯂꯩꯕꯥꯛ ꯀꯌꯥꯅ ꯀꯣꯛ ꯅꯣꯟꯗꯨꯅ ꯏꯀꯥꯏ ꯈꯨꯝꯅꯕ ꯎꯠꯄꯗ ꯅꯠꯇꯅ, ꯃꯁꯥ ꯃꯁꯥꯒꯤ ꯂꯝ ꯐꯥꯎꯕ ꯄꯤꯊꯣꯛꯇꯨꯅ ꯂꯣꯏꯂꯝ ꯂꯩꯉꯥꯛ ꯂꯩꯕꯥꯛ ꯑꯣꯏꯈꯤꯕꯒꯤ ꯋꯥꯔꯤ ꯑꯩꯈꯣꯏ ꯈꯨꯗꯤꯡꯃꯛꯅ ꯇꯥꯟꯅꯔꯕ ꯎꯅꯔꯕ ꯉꯥꯛꯇꯅꯤ꯫ ꯅꯨꯃꯤꯠ ꯇꯥꯕ ꯂꯩꯇꯦ ꯍꯥꯏꯅꯔꯤꯕ ꯂꯥꯏꯔꯤꯛ ꯂꯥꯏꯁꯨꯗ, ꯁꯥꯃꯤ ꯂꯥꯟꯃꯤꯗ, ꯈꯨꯠꯁꯨ ꯈꯨꯠꯂꯥꯏꯗ ꯂꯝꯕꯥ ꯂꯩꯈꯤꯗ꯭ꯔꯕ ꯕ꯭ꯔꯤꯇꯤꯁꯀ ꯂꯝꯕꯥ ꯇꯧꯕꯗ ꯀꯔꯤꯁꯨ ꯑꯣꯏꯈꯤꯗꯕ ꯑꯩꯈꯣꯏꯒꯤ ꯏꯄꯥ ꯏꯄꯨꯁꯤꯡꯅ ꯃꯈꯣꯏꯒꯤ ꯃꯔꯤꯡꯖꯦꯜ ꯑꯗꯨꯕꯨ ꯃꯌꯥ ꯀꯨꯝꯍꯟꯈꯤꯕꯅꯤ꯫ ꯃꯩꯇꯩꯗꯤ ꯀꯅꯥꯒꯤ ꯃꯐꯝꯗꯁꯨ ꯂꯥꯟꯈꯤꯗꯕ, ꯌꯦꯛꯅꯕ ꯑꯃꯠꯇꯁꯨ ꯊꯝꯈꯤꯗꯕ ꯀꯥꯡꯕꯨꯅꯤ꯫ ꯍꯦꯟꯖꯤꯜꯂꯛꯂꯕꯗꯤ ꯍꯟꯕ ꯂꯩꯇꯕ ꯊꯧꯅꯥ ꯂꯩ ꯍꯥꯏꯕꯗꯨ ꯃꯗꯨꯒꯤ ꯈꯨꯗꯝꯅꯤ꯫ ꯀꯨꯝꯖꯥ 1891ꯒꯤ ꯑꯦꯡꯒ꯭ꯂꯣ ꯃꯅꯤꯄꯨꯔ ꯋꯥꯔꯅ ꯇꯥꯛꯂꯤ ꯉꯁꯤꯁꯨ ꯑꯩꯈꯣꯏꯒꯤ ꯏꯄꯥ ꯏꯄꯨꯁꯤꯡꯗꯤ ꯁꯤꯡꯂꯤꯗ ꯏ ꯃꯔꯤꯛ ꯑꯃ ꯆꯦꯜꯂꯤꯕ ꯃꯈꯩꯗꯤ ꯁꯤꯕ ꯀꯤꯗꯦ ꯍꯥꯏꯕ, ꯃꯤꯒꯤ ꯃꯤꯈꯥ ꯄꯣꯟꯅ ꯍꯤꯡꯒꯗꯧꯕꯒꯤ ꯁꯔꯨꯛ ꯃꯤꯀꯨꯞ ꯑꯃꯇꯪ ꯑꯣꯏꯔꯕꯁꯨ ꯅꯤꯡꯈꯥ ꯇꯝꯅ ꯍꯤꯡꯖꯒꯦ ꯈꯟꯈꯤꯕ ꯑꯩꯈꯣꯏꯒꯤ ꯏꯄꯥ ꯏꯄꯨꯁꯤꯡꯅꯤ꯫ ꯕ꯭ꯔꯤꯇꯤꯁꯀꯤ ꯃꯀꯣꯛ ꯃꯉꯥ ꯀꯪꯂꯩꯄꯥꯛꯇ ꯃꯌꯣꯜꯗ ꯀꯦꯟꯈꯤꯕꯗꯨꯃꯛ ꯏꯄꯥ ꯏꯄꯨꯁꯤꯡꯒꯤ ꯊꯧꯅꯥꯕꯨ ꯉꯁꯤꯁꯨ ꯃꯥꯂꯦꯝꯒꯤ ꯃꯤꯌꯥꯝꯅ ꯈꯪꯅꯔꯤꯕꯅꯤ꯫ ꯂꯣꯏꯅꯅ ꯏꯟꯗꯤꯌꯥꯒꯤ ꯅꯤꯡꯇꯝꯕꯗꯒꯤ ꯅꯣꯡꯃ ꯉꯟꯈꯠꯅ ꯀꯨꯝꯖꯥ 1947ꯀꯤ ꯑꯥꯒꯁ 14ꯗ ꯅꯤꯡꯈꯥ ꯇꯝꯕ ꯄꯤꯈꯤꯕ ꯑꯗꯨ ꯉꯁꯤꯒꯤ ꯃꯤꯔꯣꯜꯅ ꯀꯥꯎꯈ꯭ꯔꯕꯒꯨꯝ ꯇꯧꯔꯦ꯫ ꯄꯨꯝꯅꯃꯛ ꯑꯗꯨ ꯃꯩꯇꯩ ꯈꯛꯀꯤ ꯋꯥꯐꯝ ꯅꯠꯇꯦ꯫ ꯃꯩꯇ꯭ꯔꯄꯥꯛꯇ ꯍꯤꯡꯃꯤꯟꯅꯈꯤꯕ ꯆꯤꯡꯕꯨꯔꯣꯏ ꯇꯝꯕꯨꯔꯣꯏ ꯄꯨꯝꯅꯃꯛꯀꯤ ꯑꯃꯠꯇ ꯑꯣꯏꯕ ꯂꯤꯆꯤꯡꯅ ꯄꯨꯔꯛꯈꯤꯕꯅꯤ ꯍꯥꯏꯕꯁꯨ ꯉꯁꯤꯒꯤ ꯃꯤꯔꯣꯜꯅ ꯀꯥꯎꯔꯛꯂꯕꯗꯤ ꯏꯄꯥ ꯏꯄꯨꯁꯤꯡꯗ ꯂꯪꯖꯕ ꯊꯣꯛꯀꯅꯤ꯫ ꯅꯨꯡꯁꯤ ꯆꯥꯟꯅꯅ ꯍꯤꯡꯃꯤꯟꯅꯔꯤꯕ ꯂꯩꯕꯥꯛ ꯑꯁꯤꯗ ꯀꯨꯀꯤ ꯅꯥꯔꯀꯣ ꯇꯦꯔꯣꯔꯤꯁꯁꯤꯡꯅ ꯂꯩꯕꯥꯛ ꯃꯆꯥ ꯇꯥꯗꯕ ꯑꯄꯤꯛꯄ ꯋꯥꯈꯜꯅ ꯑꯄꯨꯟꯕꯒꯤ ꯁꯛꯇꯝ ꯊꯨꯒꯥꯏꯅꯕ ꯃꯈꯜ ꯀꯌꯥꯒꯤ ꯂꯥꯜꯂꯣꯡ ꯆꯠꯊꯔꯛꯂꯤꯕꯁꯤ ꯆꯍꯤ ꯑꯃ ꯃꯈꯥꯏ ꯐꯥꯔꯛꯂꯕꯅꯤ꯫ ꯁ꯭ꯇꯦꯠ ꯑꯁꯤꯗ ꯏꯟꯗꯤꯌꯥ ꯂꯩꯉꯥꯛꯀꯤ ꯑꯄꯨꯟꯕꯒꯤ ꯁꯛꯇꯝꯗ ꯁꯤꯡꯅꯔꯛꯂꯕꯗꯤ ꯆꯞ ꯆꯥꯅ ꯑꯦꯛꯁꯟ ꯂꯧꯈꯠꯀꯅꯤ ꯍꯥꯏꯅ ꯏꯟꯗꯤꯌꯥ ꯂꯩꯉꯥꯛꯅ ꯇꯠꯇꯅ ꯂꯥꯎꯗꯨꯅ ꯂꯥꯛꯂꯤ꯫ ꯃꯥꯂꯦꯝꯒꯤ ꯂꯩꯕꯥꯛꯁꯤꯡꯒꯤ ꯃꯅꯨꯡꯗ ꯁꯨꯄꯔ ꯄꯥꯋꯔ ꯀꯟꯇ꯭ꯔꯤ ꯑꯃ ꯑꯣꯏꯔꯛꯂꯅꯤ ꯍꯥꯏꯅ ꯂꯥꯎꯖꯔꯤꯕ ꯏꯟꯗꯤꯌꯥꯅ ꯀꯨꯀꯤ ꯅꯥꯔꯀꯣ ꯇꯦꯔꯣꯔꯤꯁꯁꯤꯡ ꯊꯦꯡꯅꯕ ꯉꯝꯗꯕ ꯍꯥꯏꯕꯁꯤ ꯃꯅꯨꯡꯗ ꯀꯔꯤ ꯂꯥꯜꯂꯣꯡ ꯆꯠꯊꯔꯤꯕꯒꯦ ꯍꯥꯏꯕꯁꯤ ꯍꯪꯗꯕ ꯉꯝꯗꯦ꯫ ꯍꯧꯈꯤꯕ ꯆꯍꯤ 2023 ꯃꯦ 3ꯗꯒꯤ ꯆꯠꯊꯔꯛꯂꯤꯕ ꯃꯤꯑꯣꯏꯕꯒꯤ ꯂꯤꯆꯠ ꯅꯠꯇꯕ ꯀꯨꯀꯤ ꯅꯥꯔꯀꯣ ꯇꯦꯔꯣꯔꯤꯁꯁꯤꯡꯒꯤ ꯆꯩꯊꯦꯡ ꯃꯅꯤꯄꯨꯔꯒꯤ ꯃꯤꯌꯥꯝꯅ ꯐꯪꯂꯤꯕ ꯅꯠꯇ꯭ꯔꯥ? ꯀꯨꯀꯤ ꯂꯥꯜꯍꯧꯕꯁꯤꯡ ꯏꯟꯗꯤꯌꯥ ꯂꯩꯉꯥꯛ ꯑꯃꯗꯤ ꯃꯅꯤꯄꯨꯔ ꯂꯩꯉꯥꯛꯅ ꯃꯥꯏꯀꯩ ꯑꯍꯨꯝꯒꯤ ꯑꯣꯏꯕ ꯁꯥꯟꯇꯤꯒꯤ ꯋꯥꯔꯤ ꯆꯠꯊꯔꯤꯉꯩ ꯆꯩꯔꯛꯇ ꯈꯨꯠꯂꯥꯏ ꯐꯣꯡꯅ ꯄꯥꯏꯗꯨꯅ ꯃꯤꯑꯣꯏꯕꯒꯤ ꯄꯨꯟꯁꯤ ꯀꯌꯥ ꯃꯥꯡꯍꯟꯕ, ꯂꯟ-ꯊꯨꯝ ꯀꯌꯥ ꯃꯥꯡꯍꯟ ꯇꯥꯛꯍꯟꯕ, ꯃꯁꯤꯗ ꯅꯠꯇꯅ ꯂꯩꯅꯔꯤꯕ ꯌꯨꯝ ꯐꯥꯎꯕ ꯃꯩꯅ ꯇꯨꯝꯅ ꯊꯥꯗꯣꯛꯈꯤꯕꯁꯤ ꯄ꯭ꯔꯣꯄꯦꯒꯟꯗꯥ ꯅꯠꯇꯦ, ꯃꯤꯠꯃꯥꯡꯗ ꯐꯣꯡꯅ ꯊꯣꯛꯂꯤꯕ ꯉꯥꯛꯇꯅꯤ꯫ ꯑꯁꯤꯒꯨꯝꯕ ꯇꯦꯔꯣꯔꯤꯁꯁꯤꯡꯒꯤ ꯈꯥꯡꯕ ꯉꯝꯗ꯭ꯔꯕ ꯇꯝꯄꯥꯛꯇ ꯇꯥꯔꯤꯕ ꯃꯩꯇꯩꯁꯤꯡꯅ ꯀꯨꯀꯤꯁꯤꯡꯒꯤ ꯋꯥꯈꯜ ꯇꯥꯔꯛꯄ ꯉꯁꯤꯁꯨ ꯉꯥꯏꯔꯤꯕꯅꯤ꯫ ꯑꯗꯨꯕꯨ ꯋꯥꯈꯜ ꯇꯥꯔꯛꯄꯗꯤ ꯂꯥꯏꯔꯗꯅ ꯏꯟꯗꯤꯌꯥ ꯂꯩꯉꯥꯛꯀꯤ ꯃꯇꯦꯡ ꯂꯧꯔꯒ ꯍꯦꯟꯅ ꯅꯧꯋꯥꯡꯂꯛꯄ ꯑꯁꯤꯅ ꯃꯩꯇꯩꯁꯤꯡ ꯉꯁꯤꯗꯤ ꯀꯔꯤ ꯐꯤꯔꯦꯞ ꯂꯧꯔꯛꯀꯗꯒꯦ ꯍꯥꯏꯕ ꯉꯝꯂꯛꯇ꯭ꯔꯦ꯫ ꯏꯟꯗꯤꯌꯥ ꯂꯩꯉꯥꯛ, ꯃꯅꯤꯄꯨꯔ ꯂꯩꯉꯥꯛ ꯑꯃꯗꯤ ꯀꯨꯀꯤ ꯂꯥꯜꯍꯧꯕꯁꯤꯡꯒꯤ ꯃꯔꯛꯇ ꯀꯨꯝꯖꯥ 2008ꯗꯒꯤ ꯆꯠꯅꯔꯛꯂꯤꯕꯁꯨ ꯆꯍꯤꯁꯤꯒꯤ ꯐꯦꯕ꯭ꯔꯨꯋꯥꯔꯤ 29ꯗ ꯃꯇꯝ ꯂꯣꯏꯈ꯭ꯔꯕꯁꯨ ꯑꯃꯨꯛ ꯍꯟꯅ ꯊꯥ ꯑꯁꯤꯒꯤ 19ꯗ ꯍꯣꯝ ꯃꯤꯅꯤꯁꯇ꯭ꯔꯤꯒꯤ ꯅꯣꯔꯊ ꯏꯁꯇꯔꯟ ꯑꯦꯗꯚꯥꯏꯖꯔ ꯑꯦ.ꯀꯦ. ꯃꯤꯁ꯭ꯔꯥ ꯑꯃꯁꯨꯡ ꯏꯟꯇꯤꯂꯤꯖꯦꯟꯁ ꯕ꯭ꯌꯨꯔꯣꯒꯤ ꯑꯣꯐꯤꯁꯤꯌꯦꯜꯁꯤꯡꯒ ꯔꯥꯎꯟ ꯑꯍꯨꯝꯂꯛ ꯀꯨꯀꯤ-ꯖꯣ ꯂꯥꯜꯍꯧꯕꯁꯤꯡꯒ ꯋꯥꯔꯤ ꯁꯥꯟꯅꯗꯨꯅ ꯔꯤꯚ꯭ꯌꯨ ꯇꯧꯈ꯭ꯔꯦ ꯍꯥꯏꯕꯁꯤ ꯃꯤꯌꯥꯝꯅ ꯇꯥꯕꯗ ꯅꯣꯛꯅꯤꯡꯕ ꯑꯃ ꯐꯥꯎꯏ꯫ ꯀꯪꯂꯩꯄꯥꯛꯇ ꯊꯣꯛꯂꯤꯕ ꯏꯔꯥꯡ ꯑꯁꯤ ꯁꯥꯟꯇꯤ ꯍꯟꯖꯤꯜꯂꯛꯂꯦ ꯍꯥꯏꯅ ꯕꯤꯖꯦꯄꯤꯅ ꯂꯨꯆꯤꯡꯕ ꯏꯟꯗꯤꯌꯥ ꯂꯩꯉꯥꯛ ꯑꯃꯗꯤ ꯁ꯭ꯇꯦꯠ ꯂꯩꯉꯥꯛꯅ ꯇꯣꯏꯅ ꯍꯥꯏꯔꯕꯁꯨ, ꯇꯝꯄꯥꯛꯇ ꯂꯩꯔꯤꯕ ꯁꯨꯒꯤ ꯀꯦꯝꯞꯁꯤꯡꯗ ꯆꯤꯡꯗ ꯊꯝꯂꯒꯅꯤ ꯍꯥꯏꯕ ꯋꯥꯐꯝꯁꯤꯅ ꯑꯃꯨꯛ ꯀꯔꯝꯕ ꯑꯅꯧꯕ ꯄꯔꯥꯅꯣ? ꯖꯨꯟ 18 ꯊꯣꯛꯈꯤꯕꯗꯨ ꯉꯝꯈꯩꯒꯤꯅꯤ꯫ ꯊꯋꯥꯏ 18 ꯀꯠꯈꯤꯕꯅꯤ꯫ ꯑꯁꯨꯛ ꯃꯊꯣꯡ ꯍꯨꯛꯇꯕ ꯀꯨꯀꯤꯁꯤꯡꯒꯤ ꯊꯧꯑꯣꯡꯗ ꯏꯟꯗꯤꯌꯥ ꯂꯩꯉꯥꯛꯅ ꯃꯩ ꯌꯥꯡꯁꯤꯟꯅꯕ ꯍꯣꯠꯅꯔꯤꯕ ꯑꯁꯤꯅ ꯂꯝꯗꯝ ꯑꯁꯤꯒꯤ ꯑꯄꯨꯟꯕꯒꯤ ꯁꯛꯇꯝ ꯉꯥꯛꯇꯨꯅ ꯊꯝꯕ ꯉꯝꯒꯅꯤ ꯍꯥꯏꯕꯒꯤ ꯊꯥꯖꯕ ꯃꯤꯌꯥꯝꯗ ꯂꯩꯔꯛꯇ꯭ꯔꯦ꯫ ꯀꯨꯀꯤꯁꯤꯡꯒꯤ ꯅꯤꯡꯉꯥꯏꯗ ꯑꯩꯈꯣꯏ ꯑꯗꯨꯃꯛ ꯌꯦꯡꯗꯨꯅ ꯂꯩꯔꯁꯤꯔꯥ? ꯀꯨꯀꯤ ꯑꯦꯝ.ꯑꯦꯜ.ꯑꯦ. 10ꯒꯤ ꯅꯤꯡꯉꯥꯏ ꯑꯦꯝ.ꯑꯦꯜ.ꯑꯦ. 50ꯅ ꯊꯦꯝꯕ ꯉꯝꯒꯗꯧꯔꯤꯕꯔꯥ?